ꯑꯁꯤꯡꯕ ꯅꯨꯄꯤ ꯑꯣꯏꯅ ꯂꯧꯒꯦꯅ ꯊꯤꯕꯅꯦꯕ꯫ ꯁꯤꯡꯕ ꯑꯃ ꯐꯪꯉꯦ꯫ ꯐꯖꯔꯦꯕ꯫ ꯀꯀꯥꯏꯁꯤꯅ ꯄꯣꯁ ꯇꯥꯏ꯫ ꯅꯖꯔꯤ ꯎꯅꯔꯛꯇ ꯍꯔꯥꯎ ꯍꯔꯥꯎ꯫ ꯃꯌꯥꯝ, ꯑꯩꯈꯣꯏ ꯉꯁꯤꯗꯤ ꯃꯥꯔꯀꯦꯠꯇ ꯂꯥꯛꯑꯦ꯫ ꯉꯁꯤ ꯍꯌꯦꯡ ꯌꯥꯎꯁꯪꯅꯦ, ꯑꯗꯨꯗꯨꯒꯤ ꯈꯤꯇꯪ ꯄꯣꯠ ꯆꯩꯗꯨ ꯂꯩꯒꯦꯅ ꯂꯥꯛꯄꯅꯦ꯫ ꯑꯣꯏ, ꯑꯣꯏ, ꯊꯣꯏꯊꯣꯏ, ꯊꯣꯏꯁꯅꯤ꯫ ꯃꯤ ꯆꯤꯟꯕꯁꯤꯗ ꯁꯟꯖꯥꯎ ꯑꯃꯁꯨ ꯂꯩꯔꯦ ꯇꯧꯔꯦ꯫ ꯃꯣꯏꯒꯤꯗꯤ ꯌꯥꯎꯁꯪꯁꯦ ꯑꯩꯈꯣꯏꯒ ꯈꯔ ꯈꯦꯠꯅꯕꯅꯤꯅꯀꯣ, ꯁꯨꯝ ꯎꯠꯂꯛꯀꯦꯅ ꯇꯧꯕꯅꯤ꯫ ꯑꯗꯨ ꯁꯤꯗ ꯑꯩꯈꯣꯏꯒꯤ ꯆꯅꯥꯒꯨꯝꯕ, ꯑꯗꯒꯤ ꯃꯣꯏ ꯀꯩꯅꯣꯁꯦ, ꯒꯦꯍꯨꯁꯦ, ꯁꯤ ꯂꯩꯔꯦ, ꯁꯟꯊꯤ꯫ ꯁꯤꯁꯦ ꯑꯣꯝꯁꯤꯜꯂꯒ ꯃꯣꯏ ꯂꯥꯏ ꯈꯣꯏꯔꯝꯃꯦꯕꯀꯣ, ꯄꯨꯂꯞ ꯄꯩꯁꯜꯂꯒ, ꯑꯗꯨꯒ ꯃꯩ ꯊꯥꯏ꯫ ꯇꯨ ꯁꯤꯗ ꯆꯠꯂ ꯍꯩꯔꯦ, ꯁꯤꯗ ꯑꯩ ꯎꯠꯂꯛꯀꯦ꯫ ꯃꯣꯏ ꯌꯥꯎꯁꯪꯁꯦ ꯑꯩꯈꯣꯏꯒꯤꯅ ꯁꯪ ꯑꯣꯏꯅ ꯁꯥꯏꯗꯅ, ꯑꯗꯣ ꯃꯣꯏ ꯁꯤꯗꯅ ꯇꯨ ꯁꯤꯂꯥꯁꯤ ꯁꯥꯔꯦ ꯇꯨ꯫ ꯁꯨꯃꯥꯏꯅ ꯃꯅꯨꯡꯁꯤꯗ ꯁꯤꯡ ꯃꯌꯥꯝ ꯇꯧꯔꯅꯦꯕ꯫ ꯇꯨ ꯁꯤꯗꯩꯗ ꯀꯠꯂꯤꯕ ꯃꯌꯥꯝꯁꯦ ꯁꯟꯊꯤ ꯃꯇꯨꯝ ꯃꯇꯨꯝ, ꯑꯗꯒꯤ ꯁꯤꯗꯩꯗ ꯀꯩꯅꯣ ꯂꯩꯔꯦ, ꯀꯔꯤꯑꯕ? ꯒꯦꯍꯨ ꯂꯩꯔꯦ, ꯑꯗꯒꯤ ꯇꯟꯒꯁꯨ ꯀꯠꯂꯤ꯫ ꯑꯗꯨꯒ ꯉꯁꯥꯏꯒꯤ ꯀꯩꯅꯣꯗꯣ, ꯀꯔꯤꯑꯕ? ꯆꯅꯥꯒꯗꯣ ꯑꯗꯨꯃꯥꯏꯅ ꯀꯠꯂꯒ ꯁꯤꯡ ꯃꯌꯥꯝꯁꯦ ꯄꯩꯁꯜꯂꯒ ꯁꯤ ꯃꯩ ꯊꯥꯗꯣꯏꯅꯦꯕ ꯍꯌꯦꯡ꯫ ꯌꯥꯎꯁꯪ ꯃꯩ ꯊꯥꯕꯗꯣ꯫ ꯁꯤ ꯄꯨꯔꯥ ꯀꯩꯊꯦꯜꯒꯤ ꯃꯌꯥꯏꯃꯛꯇꯗꯅꯦ, ꯀ꯭ꯔꯣꯁꯤꯡꯁꯤꯗꯅꯦ꯫ ꯁꯤꯗ ꯄꯤꯁ ꯒꯥꯔꯤ ꯀꯩꯀꯥ ꯃꯌꯥꯝ ꯌꯣꯜꯂꯦ꯫ ꯑꯩꯈꯣꯏ ꯉꯁꯤꯗꯤ ꯌꯥꯎꯁꯪ ꯀꯣꯏꯊꯔꯨꯒꯦ꯫ ꯑꯩꯈꯣꯏ ꯃꯅꯥꯛꯇ ꯂꯩꯕ ꯑꯩꯈꯣꯏ ꯑꯖꯦ ꯍꯣꯏꯒ ꯀꯔꯨꯅꯥ ꯍꯣꯏꯒ ꯄꯨꯟꯅ ꯆꯥꯛ ꯆꯥꯃꯤꯟꯅꯁꯦꯅ ꯃꯣꯏꯗ ꯑꯣꯏꯅ ꯆꯥꯔꯁꯦꯅ ꯀꯩꯅꯣ ꯇꯧꯔꯦ꯫ ꯅꯪ ꯆꯥꯛꯇꯤ ꯄꯥꯏꯔꯕꯣ? ꯆꯥꯛ ꯍꯥꯞꯄꯣ, ꯊꯣꯡꯉꯛꯑꯅꯨ ꯍꯥꯏꯌꯦ꯫ ꯑꯣ꯫ ꯇꯨ, ꯊꯣꯏꯊꯣꯏꯅ ꯁꯤꯗ ꯕꯦꯂꯨꯟ ꯄꯨꯔꯤꯁꯦ ꯌꯦꯡꯉꯣ, ꯏꯁꯤꯡ ꯍꯥꯞꯄꯒ ꯀꯥꯝꯃ ꯄꯨꯔꯤꯅꯤ꯫ ꯃꯥ ꯑꯀꯥꯝꯕ ꯑꯣꯏ ꯄꯨꯅꯤꯌꯦ꯫ ꯃꯅꯨꯡꯗ ꯕꯦꯔ ꯌꯥꯎꯔꯦ, ꯆꯥꯅ ꯊꯛꯅꯕ ꯈꯔ ꯌꯥꯎꯔꯦ꯫ ꯁꯤꯗ ꯑꯉꯥꯡꯁꯤꯡ ꯍꯧꯖꯤꯛ ꯃꯣꯏ ꯍꯣꯂꯤ ꯁꯥꯟꯅꯕ ꯍꯧꯈ꯭ꯔꯦ꯫ ꯑꯉꯥꯡꯒꯤ ꯅꯨꯡꯉꯥꯏꯕꯗꯣ ꯍꯧꯈ꯭ꯔꯦ꯫ Happy Holi. Happy Holi. Happy Holi. Happy Holi. ꯇꯨ ꯌꯥꯎꯁꯪꯒꯤ ꯍꯣꯔꯦꯟ ꯊꯣꯝꯅꯅꯕ ꯕꯣꯜ ꯃꯆꯥ ꯃꯆꯥ ꯀꯥꯝꯃꯤ, ꯑꯗꯣ ꯑꯩꯗꯤ ꯌꯥꯎꯔꯣꯏ꯫ ꯑꯩꯕꯨ ꯌꯥꯎꯁꯪꯒꯤ ꯁꯤ ꯑꯕꯦꯔꯁꯦ ꯌꯥꯝ ꯀꯤꯔꯛꯑꯦꯕ ꯑꯉꯥꯡ ꯑꯣꯏꯔꯤꯉꯩꯗꯁꯨꯅꯦ꯫ ꯃꯅꯥꯇꯣꯟꯒꯤ ꯁꯤꯅ ꯃꯀꯖꯥꯏꯒꯤ ꯑꯃꯨꯛ꯫ ꯃꯄꯥꯟ ꯁꯨꯡꯊꯣꯛ ꯊꯣꯛꯂꯛꯇꯦ ꯑꯩꯈꯣꯏꯗꯤ꯫ ꯀꯂꯔꯒ ꯌꯥꯝ ꯍꯥꯞꯄꯦ ꯃꯤ, ꯌꯥꯝ ꯇꯜꯂꯦ꯫ ꯀꯂꯔ ꯃꯆꯨꯒ ꯌꯥꯝ ꯍꯥꯞꯄꯦ꯫ ꯅꯪꯒꯤꯗꯃꯛꯇꯅꯦꯅ ꯃꯌꯥꯝ ꯆꯪꯗꯅ ꯁꯤꯜꯂꯤꯕꯅꯤꯅꯦ꯫ ꯁꯤꯔꯣ? ꯉꯁꯥꯏꯗ ꯊꯣꯝꯕ ꯍꯧꯔꯛꯑꯕꯅꯤꯗ, ꯑꯩꯅ ꯁꯔꯤꯠ ꯁꯔꯥꯠ ꯍꯩꯕꯒꯤ ꯕꯤꯊꯣ ꯂꯥꯛꯄꯩ ꯑꯣꯏꯅ ꯍꯧꯔꯛꯏꯕꯅꯤꯗ꯫ ꯁꯔꯤꯠ ꯁꯔꯥꯠ ꯍꯩꯕꯒꯤ ꯃꯥ ꯀꯩꯅꯣꯗ ꯃꯈꯣꯡꯗ ꯄꯥꯟꯗꯕ ꯃꯃꯥꯏꯗ ꯄꯥꯜꯂ ꯂꯥꯛꯏ꯫ ꯍꯦꯟꯖꯜꯂꯛꯑꯅꯤ꯫ ꯉꯔꯥꯡ ꯃꯤꯅ ꯕ꯭ꯂꯣꯛꯇ ꯍꯥꯏꯔꯛꯄꯗꯣ ꯑꯩꯈꯣꯏꯅꯤ ꯁꯥꯎꯅꯔꯕ꯭ꯔꯥ? ꯀꯩꯝꯇ ꯋꯥ ꯉꯥꯡꯗꯦꯅ꯫ ꯃꯊꯦꯜ ꯎꯠꯂꯛꯀꯦꯁꯦ, ꯉꯥꯅ ꯎꯠꯀꯦ꯫ ꯁꯤꯗ ꯉꯥ ꯊꯣꯡꯕ ꯂꯩꯔꯦ, ꯔꯧꯅꯦ, ꯑꯇꯩ ꯀꯩꯅꯣ ꯇꯧꯗ꯭ꯔꯦ꯫ ꯃꯀꯣꯛ ꯃꯔꯨ ꯉꯧꯕ ꯂꯩꯔꯦ, ꯁꯤꯡꯖꯨ ꯂꯩꯔꯦ, ꯏꯔꯣꯝꯕ ꯑꯃ ꯂꯩꯔꯦ, ꯑꯗ ꯆꯝꯐꯨꯠ ꯀꯣꯠꯅꯕ꯫ ꯉꯁꯤꯗꯤ ꯑꯩꯈꯣꯏ ꯏꯃꯨꯡ ꯃꯅꯨꯡ ꯄꯨꯟꯅ ꯄꯨꯂꯞ ꯆꯥꯃꯤꯟꯅꯔꯒꯦ ꯁꯤꯗ꯫ ꯃꯌꯥꯝ ꯌꯦꯡꯕꯤꯔꯤꯕ ꯃꯌꯥꯝ, ꯍꯦꯄꯤ ꯍꯣꯂꯤ꯫ ꯁꯤꯗ ꯑꯩꯈꯣꯏ ꯑꯖꯦ ꯂꯩꯔꯦ꯫ ꯆꯥꯛ ꯇꯣꯛꯑꯒ ꯅꯠꯇꯦ꯫ ꯁꯤꯂꯥꯒꯤ ꯃꯃꯥꯏꯁꯦ ꯃꯤꯅ ꯊꯤ ꯉꯥꯡꯉꯒ ꯏꯀꯥꯏꯅ ꯆꯪꯕ ꯃꯥꯟꯗ꯭ꯔꯣ? ꯑꯗꯨꯗꯤ ꯅꯪꯁꯨꯅꯤ ꯀꯩꯅꯣ꯫ ꯆꯞ ꯃꯥꯟꯅꯩ꯫ ꯈꯣꯡꯍꯥꯡꯗꯣ ꯍꯥꯏꯕꯅꯤꯗ, ꯑꯩꯗꯤ ꯏꯁꯥ ꯌꯦꯡꯖꯗꯕꯅꯤꯅ ꯈꯪꯗꯦ꯫ ꯑꯖꯦꯒꯤꯁꯨ ꯇꯧꯕꯤꯌꯣ, ꯑꯖꯦꯒꯤꯁꯨ꯫ ꯑꯖꯦꯒꯤꯁꯨ, ꯑꯖꯦꯒꯤ ꯃꯥꯏ ꯈꯤꯇꯪꯗꯤ ꯇꯥꯏ꯫ ꯁꯤꯗ ꯇꯥ꯫ ꯀꯀꯥꯁꯤ ꯅꯕꯥꯅꯤ ꯋꯥꯔꯤ ꯁꯥꯟꯅꯔꯛꯄ ꯃꯇꯝꯗ ꯋꯥ ꯉꯥꯡꯕꯁꯤ ꯍꯩꯌꯦꯕ꯫ ꯋꯥ ꯉꯥꯡꯕꯁꯤ ꯍꯩꯌꯦꯕ꯫ ꯍꯧꯖꯤꯛ ꯍꯩꯔꯤ, ꯍꯧꯖꯤꯛ ꯉꯥꯡꯉꯤ ꯁꯨꯃꯥꯏꯅ ꯉꯥꯡꯗꯦ, ꯃꯤ ꯌꯥꯝ ꯂꯦꯝ ꯂꯦꯝ ꯉꯥꯡꯉꯦꯕ꯫ ꯑꯩꯅ ꯍꯧꯖꯤꯛ ꯋꯥꯁꯦ ꯄꯨꯡ ꯃꯌꯥꯝꯒ ꯋꯥꯔꯤ ꯁꯥꯟꯅꯗ꯭ꯔꯅꯦ? ꯊꯥꯏꯅ ꯈꯪꯅ ꯈꯪꯅꯔꯛꯄꯗꯤ ꯍꯥꯏꯗꯤ ꯀꯨꯏ ꯀꯨꯏ ꯋꯥꯔꯤ ꯁꯥꯟꯅꯗ꯭ꯔꯅꯦ, ꯃꯥꯒ ꯑꯩꯗꯤ ꯀꯩꯁꯨ ꯌꯥꯝ ꯀꯨꯏꯅ ꯋꯥꯔꯤ ꯁꯥꯟꯅꯗꯦ, ꯍꯪꯒꯣꯏꯅꯕꯁꯨ ꯐꯥꯎꯋꯦꯀꯣ꯫ ꯀꯨꯏꯅ ꯋꯥꯔꯤ ꯁꯥꯟꯅꯗꯕꯅꯦ꯫ ꯑꯩꯅ ꯃꯥꯁꯦ ꯁꯦꯅꯤꯌꯔ ꯑꯣꯏꯕꯒꯤ ꯋꯥꯈꯜꯁꯤꯗꯅꯦ, ꯕꯦꯕꯥꯔꯒ ꯇꯧꯗꯕ꯫ ꯑꯩ ꯑꯗꯨꯗ ꯏꯀꯥꯏꯖꯩ꯫ ꯑꯩ ꯑꯗꯨꯗ ꯏꯀꯥꯏꯖꯖꯥꯠꯅꯦ꯫ ꯃꯥꯅ, ꯉꯥꯏꯈꯣ, ꯃꯥꯅ ꯅꯉꯣꯟꯗ ꯋꯥꯔꯤ ꯌꯥꯝ ꯀꯟꯅ ꯁꯥꯟꯅꯗꯕ ꯅꯠꯇ꯭ꯔꯣ? ꯀꯩꯒꯤꯅꯣ ꯈꯪꯕ꯭ꯔꯣꯗꯣ? ꯈꯪꯗꯦ꯫ ꯈꯪꯗꯤꯌꯦ꯫ ꯀꯨꯏꯅ ꯁꯥꯟꯅꯔꯛꯑꯒꯗꯤ ꯑꯁꯦꯡꯕꯗꯣ ꯈꯪꯉꯔꯣꯏ꯫ ꯑꯗꯨꯅꯦ ꯑꯩꯁꯦ ꯌꯥꯝ ꯄꯪꯉꯦ ꯍꯥꯏꯁꯦ꯫ ꯑꯩꯁꯦ ꯌꯥꯝ ꯄꯪꯕꯅꯦ ꯍꯥꯏꯕ꯫ ꯇꯧꯅꯣ꯫ ꯁꯥꯏꯀꯜ ꯃꯇꯝꯗꯨꯗ ꯍꯦꯔꯣ ꯔꯦꯟꯖꯔꯅ ꯆꯀꯥ ꯁꯨꯛ ꯆꯥꯎꯕꯗꯣ꯫ ꯍꯣꯏ, ꯍꯣꯏ꯫ ꯑꯗꯨꯁꯦ, ꯑꯗꯨ ꯊꯧꯋꯦꯕ꯫ ꯍꯦꯛ ꯊꯧꯖꯤꯜꯂꯛꯄꯒ ꯑꯩꯈꯣꯏ ꯊꯣꯡꯒꯥꯟꯗ ꯈꯥꯝꯕꯗ ꯑꯩꯈꯣꯏ ꯃꯥꯅ ꯀꯩ ꯍꯥꯏ ꯈꯪꯕ꯭ꯔꯥ? "ꯑꯣ ꯏꯕꯨꯡꯉꯣ, ꯃꯅꯥ ꯂꯩꯇ꯭ꯔꯦ, ꯃꯅꯥ ꯂꯩꯇ꯭ꯔꯦ" ꯍꯥꯏꯕ꯫ ꯑꯃꯗꯨꯅ ꯀꯩ ꯍꯥꯏ ꯈꯪꯕ꯭ꯔꯥ? "ꯀ꯭ꯋꯥ ꯆꯥꯒꯦ ꯂꯥꯛꯄ ꯅꯠꯇꯦ, ꯃꯤꯊꯥꯏ ꯂꯧꯒꯦ ꯂꯥꯛꯄꯅꯦ" ꯍꯥꯏꯅꯦꯕ꯫ ꯑꯩꯈꯣꯏ ꯃꯥꯅ ꯄꯥꯛ ꯊꯣꯛꯑꯒ, "ꯑꯗꯨꯛ ꯌꯥꯝ ꯅꯪ ꯎꯁꯤꯠꯇ꯭ꯔꯤꯁꯤ ꯀꯩꯒꯤꯅꯣ? ꯅꯪ ꯕꯥꯃꯣꯟꯅꯤ ꯈꯪꯗ꯭ꯔꯥ? ꯅꯆꯥꯅꯨꯄꯤꯗꯣ ꯃꯔꯥꯏꯕꯛꯇ ꯕꯥꯃꯣꯟꯅꯤ ꯅꯝꯕꯔ ꯊꯥ ꯊꯣꯛꯍꯜꯂꯛ ꯌꯥꯗ꯭ꯔꯥ?" ꯑꯩꯈꯣꯏ ꯃꯥ ꯃꯌꯥ ꯈꯨꯝ ꯂꯩꯍꯧꯕ ꯋꯥꯅꯤ꯫ ꯅꯣꯏ ꯏꯕꯨꯡꯉꯣꯁꯤꯅꯅꯦ, ꯅꯪꯁꯦ ꯈꯔ ꯈꯔ ꯁꯨꯝ ꯁꯧꯒꯠꯂꯒ ꯑꯥꯔꯊ ꯍꯟꯕꯤꯕꯩ ꯈꯪꯕꯅꯦꯕꯀꯣ꯫ ꯑꯗꯨꯒ ꯅꯠꯇ꯭ꯔꯗꯤ ꯅꯪꯁꯦ ꯄꯨꯔꯥ ꯂꯥꯏꯅ ꯁꯥꯟꯅꯕ ꯉꯝꯅꯦꯕ꯫ ꯅꯠꯇꯦ꯫ ꯑꯣꯏꯗꯕ ꯉꯥꯛꯇꯅ꯫ ꯅꯠꯇꯦ, ꯍꯧꯖꯤꯛ ꯋꯥ ꯑꯃ ꯍꯥꯏꯔꯛꯀꯦꯕꯀꯣ꯫ ꯀꯔꯨꯅꯥꯅ ꯍꯥꯏꯗ꯭ꯔꯥ, ꯃꯥꯒ ꯇꯤꯟꯅꯔꯝꯃꯗꯤ, ꯍꯥꯟꯅ ꯇꯤꯟꯅꯔꯝꯃꯗꯤ ꯀꯩꯅꯣ ꯇꯧꯅꯦꯅ꯫ ꯑꯗꯣ ꯀꯔꯨꯅꯥꯒ ꯍꯥꯟꯅ ꯇꯤꯟꯅꯔꯝꯃꯗꯤ ꯁꯤꯂꯥ ꯑꯗꯨꯝ ꯂꯩꯁꯥꯕꯤ ꯑꯣꯏ ꯂꯩꯔꯦ꯫ ꯅꯠꯇꯦ, ꯅꯠꯇꯦ, ꯃꯥꯒ ꯑꯩꯒꯅꯤꯀꯣ, ꯏꯁꯣꯔꯅ ꯇꯝꯃꯛꯄꯩ ꯊꯨꯡꯅꯔꯤꯅꯦ, ꯅꯠꯇ꯭ꯔꯗꯤ ꯁꯨꯡꯊꯨꯡ ꯊꯨꯡꯅꯔꯣꯏ꯫ ꯏꯁꯣꯔꯅ ꯇꯝꯃꯤꯔꯥ, ꯀꯀꯥꯒ ꯁꯥꯟꯅꯔ ꯂꯧꯔꯤꯔꯥ? ꯂꯥꯏꯕꯛꯇ ꯇꯝꯅꯔꯒ ꯊꯨꯡꯅꯩ ꯍꯥꯏꯕꯗꯣ, ꯍꯥꯏꯗꯤ ꯃꯥꯁꯨ ꯃꯥꯒꯤ ꯊꯣꯛꯄ ꯑꯗꯨꯝ ꯂꯩꯖꯩ, ꯑꯩꯁꯨ ꯑꯩꯒꯤ ꯊꯣꯛꯄ ꯑꯃ ꯂꯩꯖꯩ꯫ ꯆꯍꯤ ꯃꯇꯥꯡꯗ ꯅꯠꯇ꯭ꯔꯥ? ꯑꯗ ꯑꯩ ꯁꯤꯃꯗꯤ ꯂꯥꯏꯕꯛꯇ ꯇꯝꯃꯝꯕꯁꯦ, ꯁꯤꯃꯗꯤ ꯆꯨꯝꯃꯦꯅ ꯈꯜꯂꯦꯕ꯫ ꯂꯥꯏꯕꯛꯇ ꯇꯝꯃꯒ ꯊꯨꯡꯅꯩ ꯀꯥꯏ ꯍꯥꯏꯅꯩꯁꯦ꯫ ꯃꯥꯅꯦ, ꯑꯗꯨ ꯍꯣꯏ, ꯑꯗꯣ ꯏꯆꯦꯒꯤꯗꯤ ꯂꯥꯏꯕꯛꯇ ꯇꯝꯕ ꯑꯣꯏꯔꯦꯕ꯫ ꯃꯥꯒꯤꯁꯨꯅꯤ ꯀꯩꯅꯣ꯫ ꯃꯥꯒꯤ ꯈꯔꯗꯤ ꯁꯥꯟꯅꯈ꯭ꯔꯦꯕ꯫ ꯃꯥꯒꯤ ꯑꯣꯏꯅꯗꯤ ꯈꯔ ꯁꯥꯟꯅꯈ꯭ꯔꯦꯕ꯫ ꯃꯥꯅ ꯈꯜꯂꯝꯕꯁꯦ, ꯃꯥꯅ ꯑꯍꯥꯟꯕ ꯈꯜꯂꯝꯕꯁꯦ ꯑꯗꯨꯝ ꯍꯥꯏꯌꯦ꯫ "ꯍꯥꯏ, ꯁꯤ ꯅꯨꯄꯤꯁꯦ ꯌꯥꯝ ꯄꯪꯉꯤꯅ꯫" ꯑꯩꯁꯦꯀꯣ ꯁꯤꯡꯉꯦꯅ ꯍꯥꯏꯅ ꯌꯨꯝꯗ ꯍꯥꯏꯖꯔꯤꯅꯦ, ꯑꯩꯁꯦ ꯀꯩꯁꯨ ꯅꯠꯂꯝꯗ꯭ꯔꯦ꯫ ꯑꯗꯨ ꯑꯩꯁꯦ ꯁꯤꯡꯉꯦ ꯀꯥꯏꯅ ꯄꯪꯕ ꯑꯣꯏ ꯂꯩꯔꯝꯃꯦꯕ꯫ ꯑꯗꯨ ꯏꯕꯦꯝꯃ, ꯅꯪꯗꯤ ꯑꯩꯈꯣꯏꯒ ꯇꯤꯟꯅꯁꯤ ꯅꯥꯎꯅꯤ꯫ ꯑꯗꯨꯕꯨꯗꯤ ꯍꯩꯕꯣꯡ ꯃꯅꯨꯡꯗ ꯂꯩꯕ ꯇꯨꯃꯤꯠꯇꯨꯁꯨ ꯃꯥ ꯀꯩꯅꯣ ꯇꯧꯔꯦ ꯂꯩꯖꯔꯤꯅꯤ ꯀꯩꯅꯣ, ꯀꯜꯂꯦ꯫ ꯂꯣꯏ ꯈꯪꯉꯦ ꯂꯩꯖꯔꯝꯃꯤꯅꯤ ꯗꯨꯅꯤꯌꯥ ꯑꯝꯗ꯫ ꯊꯦꯡꯅꯕꯗ ꯍꯩꯔꯣꯁꯦ꯫ ꯃꯥ ꯍꯥꯏꯅꯦ, ꯁꯣꯜꯂꯤꯕ ꯈꯨꯁꯣꯟꯁꯤꯒ ꯌꯥꯝ ꯑꯐꯥꯎꯕꯁꯨ ꯁꯥꯏꯌꯦ꯫ ꯃꯅꯨꯡꯗꯤ ꯂꯣꯏ ꯍꯣꯠꯇ꯭ꯔꯣ? ꯑꯩꯁꯦ ꯑꯐꯥꯎꯕꯁꯨ ꯁꯥꯏꯌꯦ꯫ ꯑꯖꯦꯗ ꯍꯪꯉꯣ, ꯃꯥ ꯉꯁꯥꯏ ꯀꯩꯗꯧꯋꯦꯕ ꯅꯣꯛꯄꯗ ꯆꯨꯕꯥꯗꯣ ꯆꯣꯛꯊꯔꯦ ꯍꯥꯏꯗ꯭ꯔꯥ? ꯃꯥ ꯀꯟꯕꯩ ꯆꯥꯡꯗꯣ꯫ ꯌꯥꯝ ꯀꯜꯂꯝꯃꯦ ꯑꯩ꯫ ꯁꯤ ꯍꯥꯏꯔꯁꯨ ꯃꯥ ꯅꯣꯛꯆꯔꯦ꯫ ꯀꯩꯅꯣꯝꯇ ꯍꯥꯏꯔꯨ ꯌꯥꯄꯣꯠꯇꯦ, ꯍꯧꯖꯤꯛ ꯀꯟꯗ꯭ꯔꯁꯨ ꯊꯥꯏꯅ ꯀꯜꯂꯝꯃꯦ ꯍꯥꯏꯁꯦ꯫ ꯑꯗꯨꯅꯦ ꯑꯩꯁꯦ꯫ ꯀꯩꯅꯣ ꯑꯗꯨ ꯍꯥꯏꯗꯗꯤ ꯉꯁꯥꯏ ꯊꯥꯏꯅꯗꯨꯗꯤ ꯑꯩꯈꯣꯏ ꯎꯍꯧꯗꯦ꯫ ꯎꯍꯧꯗꯦ꯫ ꯑꯗꯨ ꯃꯥ ꯀꯟꯕ ꯑꯣꯏꯔꯤꯅꯦꯕ ꯅꯠꯇ꯭ꯔꯥ? ꯊꯥꯏꯅꯗꯤ ꯃꯥ ꯃꯤꯔꯥꯕꯥꯏꯒ ꯌꯣꯠ ꯊꯥꯡꯒꯠꯃꯤꯟꯅꯔꯦ ꯍꯥꯏꯕꯅꯦ꯫ ꯃꯥ ꯐꯥꯎꯈꯤꯕꯩ ꯋꯥꯅꯦꯕ꯫ ꯑꯧ꯫ ꯍꯧꯖꯤꯛ ꯏꯆꯦꯅ ꯍꯥꯏꯗꯅ ꯊꯥꯗꯣꯛꯑꯕꯅꯦ ꯑꯩꯅ ꯂꯦꯝꯅ ꯍꯥꯏꯗ꯫ ꯅꯣꯏꯝꯗꯤ ꯈꯪꯗꯗꯅ ꯂꯩꯔꯛꯄꯅꯦ ꯅꯠꯇ꯭ꯔꯥ? ꯑꯗꯨꯗꯤ ꯐ꯭ꯔꯤ ꯊꯥꯔꯦ꯫ ꯈꯪꯉꯕꯩꯅꯦ꯫ ꯀꯥꯟꯅ ꯍꯧꯖꯤꯛꯇꯤ ꯇꯣꯉꯥꯟꯅ ꯂꯩꯅꯔꯁꯦ ꯁꯤꯅꯦ꯫ ꯅꯠꯇꯦ, ꯅꯠꯇꯦ꯫ ꯍꯧꯖꯤꯛ ꯍꯧꯖꯤꯛꯅ ꯀꯩ ꯍꯥꯏ ꯈꯪꯕ꯭ꯔꯥ? ꯑꯩꯉꯣꯟꯗ, ꯃꯉꯣꯟꯗ ꯑꯣꯏꯅ ꯄꯩꯁꯥ ꯄꯤꯔꯝꯃ ꯆꯠꯀꯗꯧꯅꯦ꯫ ꯂꯩꯇꯗꯤ ꯌꯥꯗꯦ꯫ ꯆꯨꯝꯗ꯭ꯔꯣ? ꯏꯆꯟ ꯇꯥꯃꯤꯗꯤ ꯅꯪꯅ ꯄꯤꯐꯝ ꯊꯣꯛꯑꯦ꯫ ꯃꯥꯅ ꯁꯥꯟꯅꯕꯗ ꯅꯪ ꯌꯥꯔꯤꯔꯣ? ꯆꯦ ꯇꯥꯃꯤꯗꯤ ꯅꯪ ꯄꯤꯒꯗꯕꯅꯦ꯫ ꯂꯥꯈ 20 ꯈꯛꯇꯪꯅꯦ, ꯑꯗꯨꯁꯨ ꯚꯥꯏ꯫ ꯂꯩꯅꯤꯡꯗ꯭ꯔꯗꯤ ꯄꯤꯊꯣꯛꯑ ꯆꯠꯈꯣ꯫ ꯑꯗꯨꯅꯦ, ꯆꯠꯆꯈꯣ, ꯀꯅꯥꯅ ꯊꯤꯡꯗꯣꯏꯅꯣ? ꯄꯤꯐꯝ ꯊꯣꯛꯄ ꯄꯤꯔꯝꯃꯣ꯫ ꯑꯗꯨꯅꯦ, ꯅꯨꯄꯥ ꯆꯨꯝꯕꯅꯦ, ꯍꯧꯖꯤꯛ ꯅꯪ ꯀꯩꯗꯧ ꯌꯥꯔꯛꯏꯅꯣ ꯍꯥꯏꯔꯝꯃꯤꯕ꯫ ꯌꯥꯔꯔꯣꯏꯕ꯫ ꯀꯃꯥꯏꯅ ꯁꯦꯝꯁꯤꯒꯦ? ꯑꯩ ꯎꯄꯥꯏ ꯂꯩꯇꯦ꯫ ꯑꯩ ꯂꯨꯄꯥ ꯂꯥꯈ 20 ꯄꯤꯔꯒꯗꯤ ꯈꯥꯏꯅꯔꯣꯏ꯫ ꯄꯩꯁꯥ ꯄꯥꯏꯕꯤ ꯊꯣꯛꯄꯗ ꯃꯤꯅ ꯀꯤꯗ꯭ꯔꯥ, ꯀꯤꯗ꯭ꯔꯥ ꯍꯪꯉꯦꯕ꯫ ꯑꯩꯅ ꯅꯣꯡꯃ ꯑꯃꯨꯛꯇꯪ ꯑꯩꯉꯣꯟꯗ ꯍꯦꯛ ꯈꯤꯇꯪ ꯊꯦꯡꯉꯛꯑꯒꯗꯤ ꯂꯥꯈ 5ꯅꯦ ꯑꯩꯅ ꯂꯧꯒꯦ ꯉꯥꯏꯔꯤꯁꯦ ꯍꯥꯏꯕ꯫ ꯑꯃꯐꯥꯎ ꯊꯦꯡꯉꯛꯇꯦꯕ꯫ ꯑꯁꯤꯡꯕ ꯅꯨꯄꯤ ꯑꯣꯏꯅ ꯂꯧꯒꯦꯅ ꯊꯤꯕꯅꯦꯕ꯫ ꯑꯩ ꯁꯤꯡꯕ ꯑꯃ ꯈꯪꯉꯦ꯫ ꯃꯁꯥ ꯆꯨꯝꯃꯤꯗꯤ ꯀꯥꯟꯅꯩꯗꯨ ꯅꯠꯇ꯭ꯔꯥ? ꯁꯤꯡꯕ ꯄꯥꯝꯕ ꯅꯠꯇ꯭ꯔꯥ? ꯁꯤꯡꯉꯦ ꯍꯥꯏꯖꯕ ꯅꯨꯄꯤ꯫ ꯃꯔꯛ ꯃꯔꯛꯇꯁꯨ ꯑꯗꯨꯝ ꯍꯥꯏ, "ꯅꯪ ꯈꯔꯗꯤ ꯁꯤꯡꯉꯦ", ꯃꯥꯁꯨ "ꯑꯩ ꯁꯤꯡꯉꯦ" ꯑꯗꯨꯝ ꯍꯥꯏꯔꯤꯕ꯫ ꯏꯁꯥꯅ ꯏꯁꯥꯕꯨ ꯁꯤꯡꯉꯦ ꯈꯟꯖꯕ ꯑꯗꯨ ꯐꯪꯗꯕꯅꯦꯕ ꯀꯀꯥꯗꯨ ꯅꯠꯇ꯭ꯔꯥ? ꯁꯤꯡꯕ ꯑꯃ ꯊꯤꯕꯗ ꯅꯠꯇ꯭ꯔꯥ? ꯁꯤꯔꯦ, ꯅꯍꯥꯟ ꯁꯤꯔꯦ꯫ ꯅꯠꯇꯦ, ꯅꯣꯏꯗ ꯆꯥꯛ ꯆꯥꯃꯤꯟꯅꯕ꯭ꯔꯣ? ꯏꯕꯥꯅꯤ ꯍꯣꯔꯦꯟ ꯇꯣꯉꯥꯟ ꯇꯣꯉꯥꯟ ꯍꯟꯈꯤꯅꯤꯀꯣ꯫ ꯑꯁꯦꯡꯕ ꯂꯣꯏ ꯍꯥꯏꯗꯣꯛꯅꯔꯦ꯫ ꯑꯩ ꯍꯧꯖꯤꯛ ꯍꯥꯟꯅ ꯂꯣꯟꯅ ꯀꯥꯈꯠꯂꯒ ꯁꯣꯝꯒꯤ ꯊꯪꯅꯕ ꯀꯥꯔꯣꯝꯗ ꯇꯨꯃꯤꯟꯅ ꯂꯩꯔꯤꯅꯦꯕꯀꯣ꯫ ꯃꯣꯏ ꯍꯧꯖꯤꯛ ꯃꯊꯪ ꯃꯊꯪ ꯀꯥꯈꯠꯂꯛꯑꯅꯦꯕ꯫ ꯑꯗꯣ ꯂꯣꯟꯅ ꯑꯩ ꯑꯁꯣꯝꯗꯅ ꯑꯉꯥꯡ ꯁꯥꯟꯅꯕꯁꯦ ꯁꯤꯗꯒꯤ ꯂꯣꯟꯅ ꯁꯦꯠꯀꯦ ꯇꯧꯅꯦꯕ ꯑꯃꯃꯝ꯫ ꯑꯗꯨꯒꯤ ꯕꯣꯜ ꯄꯨꯔ ꯂꯥꯛꯏꯅꯦ꯫ ꯕꯕꯥꯗꯤ? ꯁꯤꯗ ꯑꯃꯃꯨꯛ ꯂꯥꯛꯑꯦꯀꯣ꯫ ꯌꯥꯔꯦ, ꯌꯥꯔꯦ, ꯂꯥꯛꯑꯒꯦ, ꯂꯥꯛꯑꯒꯦ꯫ ꯇꯧꯔꯛꯀꯦ꯫ ꯌꯥꯔꯦ꯫ ꯏꯕꯨꯡꯉꯣ, ꯑꯉꯥꯡꯕ ꯌꯥꯎꯗ꯭ꯔꯦ, ꯑꯁꯪꯕ ꯉꯥꯛ ꯉꯥꯏꯔꯦ꯫ Happy Holi, Happy Holi. ꯆꯨꯗꯦꯗ, ꯅꯣꯏ ꯑꯕꯦꯔꯁꯤꯗꯤ ꯖ꯭ꯋꯥꯏ ꯖ꯭ꯋꯥꯏ ꯇꯥꯈꯤ꯫ Happy Holi. ꯃꯤꯠꯇ ꯇꯥꯡꯉꯣ꯫ ꯑꯩꯈꯣꯏꯅ ꯈꯛ ꯑꯣꯏꯔ ꯃꯥꯜꯂꯦ꯫ ꯐꯖꯔꯦ, ꯐꯖꯔꯦ꯫ ꯀꯀꯥꯒꯤꯁꯤꯅ ꯄꯣꯁ ꯇꯥꯏ꯫ ꯑꯉꯥꯡꯒ ꯑꯩꯈꯣꯏꯒꯤ ꯀꯩꯅꯣꯁꯦ, ꯄꯦꯠ ꯄꯦꯠ ꯂꯥꯎꯕ ꯑꯉꯥꯡꯗꯤ ꯄꯥꯏꯕ ꯇꯜꯂꯦ, ꯁꯥꯔꯤ ꯁꯦꯠꯄꯤ ꯑꯣꯏ ꯄꯥꯏꯒꯦꯕ꯫ ꯑꯩꯈꯣꯏꯒꯤ ꯉꯁꯥꯏꯒꯤ ꯆꯍꯤꯗꯣ ꯑꯉꯥꯡ ꯅꯠꯆꯗ꯭ꯔꯕꯅꯤꯅ꯫ ꯀꯀꯥꯒꯤ ꯐꯝꯊꯣꯟ ꯀꯥꯔꯛꯑꯕꯅꯤ꯫ ꯑꯉꯥꯡꯒ ꯅꯨꯡꯉꯥꯏꯅꯗ꯭ꯔꯦ꯫ ꯑꯗꯨꯅꯦ, ꯁꯥꯔꯤ ꯁꯦꯠꯇꯕ ꯑꯉꯥꯡ ꯄꯥꯏꯌꯦꯅ ꯑꯃꯨꯛ ꯃꯌꯥꯝꯅ꯫ ꯍꯧꯖꯤꯛ ꯃꯌꯥꯝ ꯍꯧꯖꯤꯛ ꯁꯤꯂꯥꯅ ꯏꯁꯩ ꯑꯃ ꯁꯛꯇꯣꯔꯦ꯫ ꯌꯥꯝ ꯍꯩꯅ ꯏꯁꯩ ꯑꯝꯇꯪ ꯁꯛꯆꯔꯛꯀꯦ ꯃꯌꯥꯝꯒꯤ ꯃꯃꯥꯡꯗ꯫ ꯁꯦ, ꯍꯩꯕꯒꯤ ꯅꯠꯇ꯭ꯔꯣ ꯑꯩꯅ ꯏꯁꯩ ꯉꯁꯤ ꯁꯛꯆꯔꯤꯁꯦ? ꯐꯖꯅ ꯁꯛꯂꯣ, ꯇꯤꯜꯂꯤꯕ ꯚꯥꯕꯣꯛ ꯃꯌꯥꯝꯁꯦ꯫ ꯇꯨ, ꯚꯥꯕꯣꯛꯁꯦ ꯉꯁꯤ ꯈꯔꯗꯤ ꯌꯥꯝꯃꯦ, ꯑꯗꯣ ꯃꯌꯥꯝ ꯃꯈꯣꯟ ꯇꯥꯅꯒꯗ꯭ꯔꯥ ꯈꯪꯗꯦ꯫ ꯑꯃ ꯐꯝꯃꯦ ꯁꯤꯗ꯫ ꯀꯣꯔꯅꯔꯗ ꯑꯃꯁꯨ ꯂꯩ꯫ ꯚꯥꯕꯣꯛꯁꯦ ꯈꯔꯗꯤ ꯌꯥꯝꯃꯦ꯫ ꯀꯀꯥ, ꯑꯩꯗꯤ ꯗꯥꯏꯂꯣꯛꯅ ꯄꯛꯇꯧ ꯃꯥꯜꯂꯦ꯫ ꯄ꯭ꯔꯤꯊꯤꯕꯤꯅ ꯎꯔꯨ, ꯎꯔꯨ, ꯎꯔꯨ꯫ ꯁꯦ, ꯁꯦ, ꯁꯦ꯫ ꯁꯛꯇꯨꯁꯨ ꯃꯥꯜꯂꯦ꯫ ꯑꯗꯨ ꯃꯥꯜꯂꯦ꯫ ꯋꯥ ꯉꯥꯡꯕꯁꯤꯁꯨ ꯌꯥꯝ ꯃꯥꯟꯗꯧ ꯃꯥꯜꯂꯦ ꯍꯥꯏꯕ꯫ ꯌꯥꯔꯦ, ꯍꯧꯖꯤꯛ ꯏꯁꯩ ꯇꯥꯃꯤꯟꯅꯔꯁꯤ꯫ ꯚꯤꯗꯤꯑꯣ ꯀꯦꯃꯦꯔꯥ ꯃꯌꯥꯝꯁꯦ꯫ ꯐꯦꯃꯁ ꯑꯣꯏꯕꯩꯅꯦ꯫ ꯌꯥꯔꯕꯣ? Ready, one, two, three. Start. ꯅꯪꯕꯨ ꯑꯁꯨꯝ ꯅꯤꯡꯁꯤꯡꯗꯨꯅ ꯂꯩꯔꯦ꯫ ꯅꯤꯡꯁꯤꯡꯕ ꯃꯥꯜꯂꯦ ꯀꯀꯥ꯫ ꯑꯩꯅ ꯍꯥꯏꯗ꯭ꯔꯥ? ꯀꯅꯥꯅꯣꯝ ꯅꯤꯡꯁꯤꯡꯕ ꯃꯥꯜꯂꯦ꯫ ꯁꯛꯄꯤꯔꯣ꯫ ꯂꯣꯏꯔꯦ꯫ ꯍꯧꯖꯤꯛ ꯑꯩꯅ ꯐꯦꯁꯕꯨꯛꯇ ꯂꯥꯏꯚ ꯊꯥꯕꯤꯔꯅꯤ ꯑꯩꯅ ꯑꯗꯨ꯫ ꯇꯥꯅꯤꯡꯗꯦ꯫ ꯊꯥꯔꯤꯔꯣ? ꯊꯥꯗꯦ, ꯀꯥꯏꯗ꯫ ꯑꯩꯗꯤ ꯅꯤꯡꯁꯤꯡꯉꯤꯕꯗꯨ ꯌꯧꯅꯕꯅꯦ꯫ ꯀꯅꯥꯝ ꯂꯩꯇꯦ ꯏꯕꯦꯝꯃ꯫ ꯅꯪꯕꯨ ꯑꯁꯨꯝ ꯅꯤꯡꯁꯤꯡꯗꯨꯅ ꯂꯩꯔꯦ꯫ ꯃꯤꯀꯨꯞ ꯑꯃ ꯅꯪꯕꯨ ꯀꯥꯎꯒꯦ ꯉꯝꯗ꯭ꯔꯦ꯫ ꯃꯊꯪꯅ ꯏꯇꯩꯃꯒꯤ ꯇꯥꯔꯁꯦ ꯑꯃꯨꯛ꯫ ꯍꯧꯕ꯭ꯔꯣ ꯁꯤꯕꯣ? ꯏꯅꯦꯒꯤꯁꯨ ꯅꯨꯡꯗꯥꯡꯋꯥꯏꯔꯝ ꯅꯨꯡꯁꯤ ꯅꯨꯡꯉꯣꯟ ꯀꯩꯅꯣ ꯑꯣꯏꯔꯤꯉꯩꯒꯤ ꯃꯇꯝꯒꯤ ꯏꯁꯩ ꯁꯛꯄꯤꯔꯛꯑꯣ꯫ ꯃꯁꯤ ꯋꯥ ꯉꯥꯡꯕꯗ ꯀꯩꯅꯣꯝ ꯇꯧꯒꯩ ꯉꯥꯡꯉꯤ꯫ ꯅꯨꯡꯁꯤ ꯅꯨꯡꯉꯣꯟꯒꯤ ꯃꯇꯝ ꯂꯣꯏꯈ꯭ꯔꯦ, ꯍꯧꯖꯤꯛꯇꯤ ꯑꯩꯈꯣꯏꯗꯤ ꯀꯥꯏꯅꯕꯩ ꯃꯇꯝ ꯌꯧꯁꯤꯜꯂꯛꯑꯦ꯫ ꯑꯗꯨꯅ ꯀꯥꯏꯅꯈ꯭ꯔꯕꯅꯤꯅ ꯀꯥꯏꯅꯕꯩ ꯏꯁꯩ ꯑꯣꯏꯅ ꯁꯛꯆꯔꯛꯑꯒꯦ꯫ ꯌꯥꯏꯌꯦ, ꯑꯗꯨꯁꯨ ꯌꯥꯏ꯫ ꯄꯤꯒ ꯑꯣꯔꯣ ꯑꯣꯔꯣ ꯇꯥꯔ ꯑꯝꯇ ꯁꯛꯄꯤꯔꯛꯑꯣꯁꯦ꯫ ꯀꯩꯅꯣ ꯌꯥꯎꯁꯪꯒꯤ ꯀꯞꯀꯗ꯭ꯔꯥ ꯍꯥꯏꯁꯤꯕꯣ? ꯄꯨꯛꯅꯤꯡ ꯅꯨꯡꯁꯤꯕ ꯍꯥꯏꯇꯥꯔꯦ꯫ ꯑꯗꯨꯒꯤ ꯊꯥꯏꯅ ꯑꯩꯈꯣꯏꯒꯤ ꯂꯩꯁꯥꯕꯤ ꯄꯥꯈꯪ ꯑꯣꯏꯔꯤꯉꯩꯗ ꯇꯧꯔꯛꯈꯤꯕꯗꯣ, ꯑꯗꯨ ꯅꯤꯡꯁꯤꯡꯉꯛꯄ꯫ ꯍꯣꯏ꯫ ꯑꯗꯨꯅ ꯍꯧꯖꯤꯛꯇꯤ ꯀꯥꯏꯅꯈ꯭ꯔꯕꯅꯤꯅ ꯀꯥꯏꯅꯕꯒꯤ ꯏꯁꯩ ꯑꯣꯏꯅ ꯁꯨꯛ ꯁꯥꯡꯕꯤ ꯑꯃꯈꯛꯇꯅꯤꯀꯣ ꯁꯛꯀꯗꯧꯔꯤꯁꯦ꯫ ꯍꯣꯏ, ꯍꯣꯏ, ꯍꯣꯏ꯫ ꯑꯗꯩꯗꯤ ꯈꯔ ꯁꯥꯡꯍꯜꯂꯣ꯫ ꯃꯅꯤꯄꯨꯔꯗ ꯏꯁꯩ ꯁꯛꯎꯔꯗꯤ ꯅꯣꯡ ꯈꯣꯡꯉꯤ, ꯗꯦꯜꯂꯤꯗꯗꯤ ꯀꯔꯤꯝ ꯈꯣꯡꯉꯛꯇꯦ꯫ ꯑꯗꯨꯅ ꯍꯧꯖꯤꯛ ꯁꯛꯑꯒꯦ꯫ ꯑꯗꯨꯅ ꯍꯧꯖꯤꯛ ꯁꯛꯑꯒꯦ꯫ ꯇꯟꯖꯥ ꯐꯪꯉꯤꯉꯩꯗ ꯁꯛꯍꯧꯔꯣ꯫ ꯍꯧꯔꯒꯦ, ꯍꯧꯔꯒꯦ, ꯍꯧꯖꯤꯛ ꯏꯁꯩ ꯍꯧꯔꯒꯦꯀꯣ꯫ ꯂꯥꯛꯑꯣꯏꯗ, ꯀꯥꯟꯅꯔꯣꯏꯗ꯫ ꯏꯁꯩ ꯍꯧꯔꯒꯦ, ꯂꯥꯛꯑꯣꯅꯦ, ꯇꯥꯔꯔꯣꯅꯦ꯫ ꯇꯝꯂꯝꯂ ꯃꯥꯅꯦ ꯀꯥꯏꯅꯧ ꯍꯥꯏꯅ ꯇꯥ꯫ ꯍꯟꯗꯛꯀꯤ ꯃꯄꯣꯛ ꯑꯁꯤꯃꯒꯤꯗꯤ ꯊꯋꯥꯏꯅꯤ ꯈꯟꯖꯔꯝꯕ ꯃꯍꯥꯛꯅ ꯆꯠꯈꯔꯦ ꯑꯩꯕꯨ ꯊꯥꯗꯣꯛꯂꯝꯂꯒ꯫ ꯇꯝꯂꯝꯂ ꯃꯥꯅꯦ ꯀꯥꯏꯅꯧ ꯍꯥꯏꯅ ꯇꯥ꯫ ꯁꯥꯡꯅ ꯁꯛꯑꯗꯤ ꯌꯥꯝ ꯐꯖꯔꯦ, ꯌꯥꯝ ꯐꯖꯔꯦ꯫ ꯁꯥꯡꯅ ꯁꯛꯑꯗꯤ꯫ ꯁꯦ, ꯑꯩ ꯃꯇꯦꯛ ꯑꯃ ꯍꯥꯞꯄꯛꯀꯦ꯫ ꯑꯗꯨꯃꯥꯏꯅ ꯁꯛꯆꯜꯂꯣ, ꯀꯩꯁꯨ ꯀꯥꯏꯗꯦ꯫ ꯑꯗꯨꯅ ꯐꯖꯗꯦ꯫ ꯀꯔꯤꯒꯨꯝꯕ ꯊꯦꯡꯅꯔꯕ ꯑꯣꯏꯔꯝꯂ, ꯑꯩ ꯏꯁꯩ ꯃꯌꯦꯛꯁꯦ ꯂꯥꯜꯂꯦ꯫ ꯃꯪ ꯐꯥꯎꯅꯔꯝꯒꯅꯤ ꯑꯩꯗꯤ ꯄꯨꯟꯁꯤꯒꯤ ꯑꯥꯁꯥꯁꯤ꯫ ꯁꯥꯡꯅ ꯈꯪꯗꯦꯕ꯫ ꯑꯗꯨꯒ ꯍꯟꯗꯛ ꯑꯍꯨꯝꯁꯨꯕ ꯑꯣꯏꯅ ꯑꯩꯒꯤ ꯏꯆꯟꯅꯨꯄꯤ ꯀꯔꯨꯅꯥꯗꯒꯤ꯫ ꯃꯦꯗꯥꯝ ꯀꯔꯨꯅꯥ꯫ ꯃꯦꯗꯥꯝ ꯀꯔꯨꯅꯥꯗ ꯃꯥꯏꯀ꯭ꯔꯣꯐꯣꯟ ꯁꯤꯟꯅꯖꯔꯤ꯫ ꯍꯧꯖꯤꯛ ꯍꯧꯖꯤꯛꯀꯤ ꯑꯣꯏꯅ ꯌꯪ ꯂꯥꯎ ꯐꯥꯎꯕ ꯂꯩꯕ ꯏꯆꯟꯗꯨꯅꯦ꯫ ꯃꯌꯥꯝꯅ ꯄꯥꯝꯖꯩ꯫ ꯀꯔꯤꯅꯣ ꯏꯁꯩ ꯁꯛꯑꯝꯗꯥꯏꯗ ꯏꯕꯨꯡꯉꯣ ꯀꯧꯔꯤꯁꯤꯕꯣ? ꯀꯩꯅꯣ, ꯕꯣꯗꯤꯒꯥꯔꯗ ꯌꯥꯎꯗ꯭ꯔꯁꯨ ꯏꯁꯩ ꯁꯛꯄ ꯀꯅꯥꯝ ꯀꯩꯝ ꯍꯥꯏꯔꯣꯏ, ꯑꯗꯨꯝ ꯁꯛꯑꯣ, ꯅꯨꯡ ꯊꯥꯔꯣꯏ꯫ ꯅꯨꯡꯗ ꯅꯠꯇꯦ, ꯀꯣꯏꯂꯥꯁꯨ ꯊꯥꯖꯒꯅꯤ꯫ ꯏꯁꯩ ꯑꯃ ꯈꯟꯕꯤꯔꯛꯑꯣ꯫ ꯄꯥꯝꯖꯩ, ꯏꯁꯩ ꯑꯃ ꯈꯟꯕꯤꯔꯛꯑꯣ, ꯂꯥꯛꯑꯣ, ꯁꯛꯀꯦ꯫ ꯀꯃꯥꯏꯅ ꯇꯧꯅꯤ ꯃꯥꯁꯦ? ꯑꯝꯇ ꯆꯤꯡꯉꯣ꯫ ꯅꯝꯗꯅ ꯃꯥꯅ ꯉꯝ ꯌꯥꯄꯣꯠꯇꯦ, ꯑꯁꯦꯡꯕ ꯎꯊꯣꯔꯛꯑꯣ꯫ ꯇꯨ, ꯇꯨ, ꯇꯨ꯫ ꯌꯥꯎꯗꯕ ꯌꯥꯔꯣꯏ, ꯅꯌꯨꯝꯗ ꯂꯥꯛꯑꯒ ꯀꯩꯅꯣ ꯅꯣꯏ ꯇꯧꯗꯣ ꯁ꯭ꯋꯥꯏꯗ? ꯀꯩꯅꯣ, ꯑꯖꯦꯅ ꯉꯝꯍꯟꯒꯅꯨ, ꯀꯔꯨꯅꯥ, ꯑꯖꯦ ꯉꯝꯍꯟꯒꯅꯨ꯫ ꯅꯪ ꯅꯊꯟ ꯆꯠꯄ ꯇꯟꯗꯕ꯭ꯔꯥ ꯍꯥꯏꯌꯣ꯫ ꯁꯛꯃꯤꯟꯅꯧ, ꯀꯩꯅꯣ ꯇꯧ꯫ ꯅꯪ ꯅꯊꯟ ꯆꯠꯄ ꯇꯜꯂꯗꯤ ꯁꯛꯆꯅꯤ꯫ ꯂꯥꯛꯑꯣ꯫ ꯇꯥꯝꯖꯩ꯫ ꯅꯥꯇꯩ ꯆꯥꯗꯕ ꯇꯧꯖꯅꯨꯀꯣ, ꯑꯩꯈꯣꯏꯗꯤ ꯕ꯭ꯂꯣꯛꯇ ꯂꯥꯛꯑꯣ, ꯏꯕꯥꯅꯤꯗꯤ ꯂꯣꯏ ꯁꯛꯏꯅꯦ ꯍꯥꯏꯕꯅꯦ꯫ ꯏꯕꯦꯝꯃ, ꯈꯥꯡꯕ ꯉꯝꯗꯅ ꯂꯥꯛꯑꯦ꯫ ꯍꯩꯔꯤ꯫ ꯂꯥꯛꯑꯣ, ꯐꯝꯃꯣ ꯂꯥꯛꯑꯣ꯫ ꯑꯩ ꯏꯁꯩ ꯁꯛ ꯍꯩꯇꯦ꯫ ꯑꯩ ꯁꯛꯀꯅꯤ, ꯌꯥꯔꯣꯏ꯫ ꯐꯝꯃꯣ ꯌꯥꯅꯤ, ꯐꯝꯃꯣ ꯌꯥꯅꯤ꯫ ꯀꯩꯁꯨ ꯀꯥꯏꯗꯦ, ꯂꯥꯛꯑꯣ꯫ ꯃꯇꯦꯛ ꯃꯇꯦꯛ ꯑꯗꯨꯝ ꯍꯥꯏꯖꯜꯂꯣ, ꯀꯩꯗꯧꯔꯒꯦ? ꯑꯩꯈꯣꯏ ꯁꯤꯈꯛ ꯐꯝꯃꯒ ꯃꯤ ꯌꯨꯇ꯭ꯌꯨꯕꯅ ꯌꯦꯡꯖꯕꯨ ꯀꯩꯗꯧꯒꯦ? ꯏꯀꯥꯏ ꯈꯪꯗ꯭ꯔꯕ ꯑꯩꯕꯣꯛꯇ ꯏꯀꯥꯏ ꯊꯤꯔꯕ ꯍꯅꯨꯕꯤ ꯑꯩꯕꯣꯛ ꯁꯛꯈ꯭ꯔꯦ꯫ ꯆꯠꯂꯣ, ꯍꯥꯏꯂꯣ, ꯍꯧꯔꯣ꯫ ꯔꯣꯁꯤꯕꯤꯅꯥꯅꯦ꯫ ꯍꯧꯖꯤꯛ ꯁꯤꯡꯒꯔ ꯔꯣꯁꯤꯕꯤꯅꯥꯒ ꯁꯗꯥꯅꯟꯗꯒ꯫ ꯅꯪꯒ ꯑꯩꯒ ꯆꯨꯅꯩ꯫ ꯍꯥꯏꯔꯛꯑꯣ꯫ ꯅꯨꯡꯁꯤꯅꯕꯁꯦ ꯄꯛꯆꯩ꯫ ꯏꯁ, ꯌꯥꯝ ꯍꯩꯅ ꯁꯛꯂꯛꯇ꯭ꯔꯣ? ꯉꯥꯡꯂꯤ, ꯄꯨꯛꯆꯦꯜ ꯈꯪꯗ ꯅꯪꯒꯤ꯫ ꯍꯥꯏꯔꯣ꯫ ꯀꯩꯕ? ꯊꯃꯣꯏ ꯄꯤꯔꯨ꯫ ꯊꯃꯣꯏ, ꯑꯩꯅ ꯍꯥꯏꯗꯣꯏꯅꯦ꯫ ꯊꯃꯣꯏ ꯄꯤꯔꯨꯅꯨ ꯑꯩꯒꯤꯁꯦ꯫ ꯌꯥꯔꯦ, ꯁꯦ ꯂꯣꯏꯔꯦ꯫ ꯃꯄꯣꯛꯁꯤꯒꯤ꯫ ꯃꯄꯣꯛꯁꯤꯒꯤ꯫ ꯅꯠꯇꯦ, ꯑꯩꯅ ꯍꯥꯏꯗꯣꯏꯅꯦ꯫ ꯑꯁ, ꯑꯗꯨꯝ ꯍꯥꯏꯅꯤꯡ ꯍꯥꯏꯅꯤꯡꯕ ꯍꯥꯏꯅꯔꯣ, ꯀꯩꯝ ꯀꯥꯏꯗꯦ꯫ ꯃꯄꯣꯛꯁꯤꯒꯤ ꯂꯦꯞꯂꯕꯅꯤ ꯊꯥꯖꯧ, ꯊꯥꯖꯧ꯫ ꯊꯥꯖꯕꯁꯦ ꯃꯥꯡꯍꯟꯕꯤꯅꯨ ꯅꯪꯅ꯫ ꯑꯖꯦ ꯏꯁꯩ ꯌꯥꯝ ꯍꯩꯔꯤꯁꯤꯗꯤ꯫ ꯑꯩꯈꯣꯏ ꯀꯀꯥꯗꯤ ꯏꯁꯩ ꯁꯛꯄ ꯌꯥꯝ ꯍꯩꯕꯅꯤꯗ, ꯑꯩꯅ ꯍꯥꯏꯖꯟꯅꯕ ꯅꯠꯇꯦ, ꯍꯧꯖꯤꯛ ꯑꯗꯨꯝ ꯈꯪꯉꯔꯅꯤ ꯃꯌꯥꯝꯅ꯫ ꯈꯪꯉꯅꯤ꯫ ꯇꯥꯕꯗ ꯑꯗꯨꯝ ꯈꯪꯒꯅꯤ꯫ ꯅꯨꯡ ꯄꯥꯏꯕ ꯃꯤ ꯌꯥꯎꯕ꯭ꯔꯥ ꯌꯦꯡꯉꯣ꯫ ꯅꯨꯡꯗ ꯅꯠꯇꯦ, ꯀꯣꯏꯂꯥꯁꯨ ꯊꯥꯖꯒꯅꯤ꯫ ꯈꯣꯟꯁꯤꯅ ꯑꯗꯨꯝ ꯇꯥꯛꯂꯛꯀꯅꯤ, ꯋꯥ ꯉꯥꯡꯕꯁꯨ ꯍꯩ, ꯏꯁꯩꯗꯁꯨ ꯑꯗꯨꯝ ꯎꯠꯊꯣꯔꯛꯀꯅꯤ꯫ ꯃꯥꯒꯤ ꯈꯔꯗꯤ ꯑꯗꯨꯝ ꯇꯧꯔꯛꯀꯅꯤ ꯍꯥꯏꯇꯥꯔꯦ꯫ ꯈꯔ ꯇꯧꯔꯛꯀꯅꯤ꯫ ꯑꯣꯏ ꯂꯩ ꯂꯣꯏ ꯍꯥꯏꯔꯒ ꯅꯣꯡ ꯇꯥꯈꯤꯕꯗꯣ꯫ ꯌꯥꯔꯦ, ꯏꯆꯦ ꯁꯤꯂꯥꯅ ꯌꯥꯝ ꯋꯥꯡꯅ ꯊꯥꯒꯠꯈ꯭ꯔꯦ꯫ ꯈꯔ ꯑꯋꯥꯡꯕꯗ ꯐꯝꯃ ꯁꯛꯂꯛꯎꯔꯥ? ꯉꯥꯏꯈꯣ, ꯀꯔꯤ ꯏꯁꯩ ꯁꯛꯀꯦ? ꯑꯩ ꯃꯌꯦꯛꯇꯤ ꯑꯝꯇ ꯈꯪꯗꯦꯕ, ꯁꯨꯔꯕꯨꯗꯤ ꯈꯪꯉꯦ ꯈꯔ ꯈꯔ꯫ ꯅꯠꯇꯦ, ꯄꯪꯉꯪ ꯃꯌꯦꯛ ꯌꯥꯝ ꯀꯀꯥ, ꯀꯩꯅꯣ ꯏꯁꯩ ꯈꯣꯡꯖꯣꯝ ꯄꯔꯕ ꯍꯥꯏꯕ꯭ꯔꯣ? ꯅꯪꯒꯤ ꯏꯁꯩ ꯑꯃ ꯂꯩꯗꯥꯏꯅꯦ? ꯈꯣꯡꯖꯣꯝ ꯄꯔꯕ, ꯕꯥꯁꯣꯛ꯫ ꯕꯥꯁꯣꯛ, ꯑꯗꯨꯒꯨꯝꯕ ꯑꯣꯏꯅ ꯁꯛꯂꯣ, ꯑꯗꯨꯅ ꯍꯦꯟꯅ ꯄꯣꯁ ꯇꯥꯏꯕ꯫ ꯑꯩꯅ ꯂꯥꯎꯗꯣꯏꯅꯦ꯫ ꯏꯁꯩ ꯁꯛꯂꯛꯀꯅꯣ꯫ ꯉꯥꯏꯈꯣ, ꯁꯤꯂꯥꯅ ꯈ꯭ꯋꯥꯏꯗꯒꯤ ꯄꯥꯝꯖꯕ ꯏꯁꯩ ꯑꯃ ꯁꯛꯀꯦ, ꯀꯩꯅꯣꯒꯤ ꯖꯣꯏꯀꯨꯃꯥꯔꯒꯤ꯫ ꯇꯜꯂꯦ! ꯌꯨꯔꯤꯗꯤꯁꯇꯨꯔꯥ? ꯑꯩ, ꯑꯁ! ꯅꯪꯅꯒ ꯈꯪꯉꯝꯃꯣꯏ ꯑꯗꯨ ꯏꯁꯩꯗꯣ꯫ ꯑꯩꯈꯣꯏ ꯃꯥꯅ ꯇꯥꯔꯛꯄꯗꯩ ꯈꯪꯉꯣ꯫ ꯚꯤꯗꯤꯑꯣꯗꯣ ꯑꯝꯇ ꯃꯨꯊꯠꯀꯣ, ꯑꯩ ꯏꯁꯩ ꯀꯔꯤ ꯁꯛꯁꯤꯒꯦ ꯑꯝꯇ ꯅꯤꯡꯁꯤꯡ꯫ ꯈꯜꯂꯤ꯫ ꯀꯔꯤ ꯈꯜꯂꯤ? ꯁꯤ ꯃꯈꯥꯗꯤ ꯈꯪꯗꯦ, ꯃꯔꯛꯇ ꯑꯃꯨꯛ ꯁꯛꯆꯜꯂꯒꯦꯀꯣ꯫ ꯇꯥꯔꯝꯗꯅ ꯍꯟꯈꯤꯕ ꯑꯃꯝꯕ ꯅꯣꯡꯗꯨꯕꯤ ꯁꯦꯛꯂꯥꯅ ꯀꯌꯥ ꯋꯥꯔꯧꯈꯤꯕ꯫ ꯃꯌꯦꯛꯇꯤ ꯂꯣꯏ ꯂꯥꯜꯂꯝꯃꯅꯤ꯫ ꯑꯦ, ꯆꯨꯝꯕ ꯃꯥꯜꯂꯦ꯫ ꯌꯥꯝ ꯆꯨꯝꯃꯦ, ꯆꯨꯝꯃꯦ, ꯌꯥꯅꯤ ꯑꯗꯨꯝ꯫ ꯑꯃꯨꯛ ꯁꯛꯀꯦ꯫ ꯃꯌꯦꯛ ꯈꯪꯗꯦꯕ ꯑꯩꯗꯤ, ꯃꯌꯦꯛꯇꯤ ꯑꯝꯇ ꯈꯪꯗꯦꯕ꯫ ꯃꯌꯦꯛ ꯈꯪꯗ꯭ꯔꯁꯨ ꯁꯨꯔꯗꯨ ꯇꯥꯍꯜꯂꯗꯤ ꯌꯥꯔꯕꯅꯦ꯫ ꯅꯪꯅ ꯀꯦꯕ ꯁꯛꯇꯝꯗꯣ꯫ ꯑꯅꯤꯕꯨ ꯁꯛꯇꯣꯛꯈ꯭ꯔꯦ ꯏꯆꯦ꯫ ꯐꯥꯏꯔꯦꯜ ꯊꯥꯒꯤ ꯀꯔꯤꯕ? ꯂꯨꯍꯣꯡꯕ꯫ ꯂꯨꯍꯣꯡꯕ ꯆꯠꯂꯝꯗꯥꯏꯒꯤ ꯃꯇꯝꯗꯣ, ꯃꯦꯔꯥ ꯊꯥꯒꯤ ꯁꯅꯥꯔꯩꯒꯤ, ꯁꯅꯥꯔꯩꯒꯨꯝ꯫ ꯁꯅꯥꯔꯩꯒꯨꯝ ꯌꯦꯡꯕꯗ ꯑꯣꯟꯊꯣꯛꯅ ꯅꯤꯡꯊꯤꯖꯩꯗ꯫ ꯑꯩ ꯏꯁꯩ ꯃꯌꯦꯛꯇꯤ ꯌꯥꯝ ꯍꯩ꯫ ꯐꯥꯏꯔꯦꯜ ꯊꯥꯒꯤ ꯁꯛꯄ ꯉꯝꯗ꯭ꯔꯦ ꯍꯥꯏꯕ꯫ ꯊꯥꯏꯅ ꯏꯁꯩ ꯃꯌꯦꯛꯇꯤ ꯑꯝꯇ ꯈꯪꯗ꯭ꯔꯦ ꯑꯩ꯫ 1, 2, 3꯫ ꯂꯩꯀꯣꯜꯁꯤꯗ ꯀꯨꯔꯥꯛ ꯑꯅꯤ ꯀꯣꯏꯄꯥꯏ ꯄꯥꯏꯔꯤ, ꯁꯥꯟꯅꯖꯔꯤ ꯎꯅꯥꯔꯛꯇ ꯍꯔꯥꯎ ꯍꯔꯥꯎ꯫ ꯑꯩꯒꯤ ꯅꯨꯡꯁꯤ ꯋꯥꯔꯤꯅ ꯃꯤꯄꯨꯝ ꯈꯨꯗꯤꯡꯅ ꯀꯂꯛꯅ ꯁꯣꯟꯅꯈꯤꯕꯅꯤ꯫ ꯅꯪꯒꯤ ꯑꯩꯒꯤ ꯅꯨꯡꯁꯤ ꯋꯥꯔꯤꯗ ꯃꯤꯄꯨꯝ ꯈꯨꯗꯤꯡꯅ ꯀꯂꯛꯅ ꯁꯣꯟꯅꯈꯤꯕꯅꯤ꯫ ꯆꯨꯝꯃꯦ, ꯒꯨꯗ꯫